ꯃꯇꯝ ꯀꯨꯏꯅ ꯊꯕꯛ ꯍꯥꯏꯗꯣꯛꯄꯤꯗꯕꯒꯤ ꯆꯔꯥꯡꯅꯗꯨꯅ ꯑꯃꯗꯤ ꯆꯌꯦꯠꯅꯗꯨꯅ ꯂꯥꯛꯈꯤꯕ 10ꯁꯨꯕ ꯑꯃꯗꯤ 11ꯁꯨꯕ IRBꯒꯤ ꯊꯕꯛꯀꯤ ꯐꯣꯜ ꯉꯔꯥꯡ ꯍꯥꯏꯗꯣꯛꯈ꯭ꯔꯦ꯫ ꯏꯪ 2018ꯒꯤ ꯑꯣꯛꯇꯣꯕꯔ 26ꯇ ꯔꯤꯀ꯭ꯔꯨꯠꯃꯦꯟꯠ ꯕꯣꯔꯗ ꯁꯦꯝꯗꯨꯅ ꯊꯣꯛꯈꯤꯕ ꯊꯕꯛꯀꯤ ꯑꯣꯔꯗꯔ ꯑꯗꯨꯒꯤꯗꯃꯛ ꯉꯔꯥꯡ ꯔꯥꯏꯐꯜꯃꯦꯟ 1350 ꯈꯟꯈꯤꯕꯒ ꯂꯣꯏꯅꯅ ꯃꯅꯤꯄꯨꯔ ꯄꯨꯂꯤꯁ ꯗꯤꯄꯥꯔꯠꯃꯦꯟꯠꯇ ꯔꯥꯏꯐꯜꯃꯦꯟꯒꯤ ꯑꯍꯦꯟꯕ ꯄꯣꯁꯠ 480ꯒꯤ ꯐꯣꯜ ꯉꯔꯥꯡ ꯍꯥꯏꯗꯣꯛꯈꯤꯕꯗ ꯊꯕꯛ ꯈꯜꯂꯛꯂꯕꯁꯤꯡꯅ ꯍꯔꯥꯎꯕ ꯐꯣꯡꯗꯣꯛꯅꯈ꯭ꯔꯦ꯫ ꯃꯦꯔꯤꯠꯀꯤ ꯃꯇꯨꯡ ꯏꯟꯅ ꯑꯃꯗꯤ ꯄꯨꯂꯤꯁ ꯚꯦꯔꯤꯐꯤꯀꯦꯁꯟ ꯂꯣꯏꯅꯅ ꯃꯦꯗꯤꯀꯦꯜ ꯑꯦꯛꯖꯥꯃꯤꯅꯦꯁꯟꯗ ꯌꯨꯝꯐꯝ ꯑꯣꯏꯔꯒ ꯊꯕꯛ ꯈꯜꯂꯛꯂꯕꯁꯤꯡ ꯑꯁꯤ ꯑꯣꯛꯇꯣꯕꯔ 20ꯗꯒꯤ 22 ꯐꯥꯎꯕꯒꯤ ꯃꯅꯨꯡꯗ ꯐꯥꯔꯁꯠ IRBꯗꯒꯤ ꯑꯣꯐꯤꯁ ꯑꯋꯔꯗ ꯚꯦꯔꯤꯐꯤꯀꯦꯁꯟ ꯐꯣꯔꯝ ꯂꯧꯔꯅꯕ ꯈꯪꯍꯜꯂꯛꯄꯒ ꯂꯣꯏꯅꯅ ꯚꯦꯔꯤꯐꯤꯀꯦꯁꯟ ꯐꯣꯔꯝ ꯑꯗꯨꯒ ꯂꯣꯏꯅꯅ ꯃꯊꯧ ꯇꯥꯕ ꯆꯦ ꯆꯥꯡꯁꯤꯡ ꯑꯣꯛꯇꯣꯕꯔ 28ꯒꯤ ꯃꯅꯨꯡꯗ ꯁꯕꯃꯤꯠ ꯇꯧꯔꯛꯀꯗꯕꯅꯤ ꯍꯥꯏꯅ Director General of Manipur Police P ꯗꯣꯡꯒꯦꯜꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯏꯪ 1949ꯒꯤ ꯑꯣꯛꯇꯣꯕꯔ 15ꯗ ꯏꯟꯗꯤꯌꯥꯅ ꯃꯅꯤꯄꯨꯔꯕꯨ ꯅꯝꯂꯧ ꯂꯧꯁꯤꯟꯈꯤ ꯍꯥꯏꯗꯨꯅ ꯑꯣꯛꯇꯣꯕꯔ 15ꯕꯨ ꯆꯍꯤ ꯈꯨꯗꯤꯡꯒꯤ ꯕ꯭ꯂꯦꯛ ꯗꯦ ꯍꯥꯏꯅ ꯑꯣꯕꯖꯔꯚ ꯇꯧꯗꯨꯅ ꯂꯥꯛꯄꯒꯨꯝ ꯉꯁꯤꯁꯨ ꯀꯣꯔꯀꯣꯝ ꯌꯥꯎꯅ ꯂꯣꯅ ꯊꯤꯡꯈ꯭ꯔꯕ ꯇꯣꯉꯥꯟ ꯇꯣꯉꯥꯟꯕ ꯂꯥꯜꯍꯧꯂꯨꯞꯁꯤꯡꯅ ꯀꯧꯕ ꯖꯦꯅꯔꯦꯜ ꯁ꯭ꯇ꯭ꯔꯥꯏꯛꯅ ꯃꯔꯝ ꯑꯣꯏꯗꯨꯅ ꯃꯔꯨ ꯑꯣꯏꯕ ꯈ꯭ꯋꯥꯏꯔꯝꯕꯟ ꯀꯩꯊꯦꯜ, ꯏꯃꯥ ꯀꯩꯊꯦꯜ ꯀꯥꯅꯈꯤꯗꯦ, ꯃꯍꯩꯂꯣꯏꯁꯪ ꯊꯣꯡ ꯂꯣꯟꯅꯈꯤ ꯑꯃꯗꯤ ꯑꯣꯏꯜ ꯄꯝ ꯊꯣꯡ ꯍꯥꯡꯅꯈꯤꯗꯦ꯫ ꯗꯤꯁꯇ꯭ꯔꯤꯛ ꯑꯃꯗꯒꯤ ꯗꯤꯁꯇ꯭ꯔꯤꯛ ꯑꯃ ꯐꯥꯎꯗꯨꯅ ꯆꯦꯟꯕ ꯄꯦꯁꯦꯟꯖꯔ ꯄꯨꯕ ꯒꯥꯔꯤꯁꯤꯡ ꯆꯦꯟꯅꯈꯤꯗꯦ꯫ ꯑꯗꯨꯃꯛꯄꯨ ꯂꯩꯔꯛꯇ ꯑꯃꯗꯤ ꯀꯩꯊꯦꯜ ꯃꯆꯥꯁꯤꯡꯗ ꯏꯟꯁꯥꯡ ꯅꯥꯄꯤ ꯌꯣꯟꯅꯈꯤ ꯑꯃꯗꯤ ꯐꯥꯔꯃꯥꯁꯤꯁꯤꯡꯗꯤ ꯊꯣꯡ ꯍꯥꯡꯈꯤ꯫ ꯂꯅꯥꯏꯒꯤ ꯑꯣꯏꯕ ꯒꯥꯔꯤ ꯃꯆꯥ ꯑꯆꯧꯕ ꯆꯦꯟꯕꯒꯤ ꯆꯥꯡ ꯌꯥꯝꯅ ꯅꯦꯝꯈꯤ꯫ ꯊꯧꯕꯥꯜ ꯑꯃꯁꯨꯡ ꯀꯛꯆꯤꯡ ꯗꯤꯁꯇ꯭ꯔꯤꯛꯇꯁꯨ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ ꯑꯃꯁꯨꯡ ꯊꯧꯕꯥꯜ ꯑꯃꯁꯨꯡ ꯀꯛꯆꯤꯡ ꯗꯤꯁꯇ꯭ꯔꯤꯛꯀꯤ ꯃꯔꯨꯑꯣꯏꯕ ꯀꯩꯊꯦꯜꯁꯤꯡ ꯊꯧꯕꯥꯜ, ꯋꯥꯡꯖꯤꯡ, ꯌꯥꯏꯔꯤꯄꯣꯛ, ꯈꯣꯡꯖꯣꯝ, ꯀꯛꯆꯤꯡ ꯑꯃꯁꯨꯡ ꯋꯥꯕꯒꯥꯏꯅꯆꯤꯡꯕ ꯇꯣꯉꯥꯟ ꯇꯣꯉꯥꯟꯕ ꯀꯩꯊꯦꯜꯁꯤꯡ ꯐꯝꯅꯈꯤꯗꯦ꯫ ꯗꯨꯀꯥꯟꯁꯤꯡ ꯊꯣꯡ ꯑꯃꯠꯇ ꯍꯥꯡꯅꯈꯤꯗꯦ꯫ ꯂꯅꯥꯏꯒꯤ ꯆꯠꯇꯕ ꯌꯥꯗꯕ ꯈꯔ ꯅꯠꯇꯅ ꯗꯤꯁꯇ꯭ꯔꯤꯛ ꯑꯃꯒ ꯗꯤꯁꯇ꯭ꯔꯤꯛ ꯑꯃꯒ ꯐꯥꯎꯅꯕ ꯒꯥꯔꯤꯁꯤꯡ ꯑꯃꯠꯇ ꯆꯦꯟꯅꯈꯤꯗꯦ꯫ ꯃꯍꯩꯂꯣꯏꯁꯪꯁꯤꯡ ꯊꯣꯡ ꯍꯥꯡꯅꯈꯤꯗ꯭ꯔꯦ ꯑꯃꯗꯤ ꯀꯩꯊꯦꯜꯁꯤꯡ ꯑꯁꯤꯗ ꯄꯥꯝꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯁꯤꯡꯁꯨ ꯂꯧꯈꯠꯈꯤ꯫ ꯅꯥꯀꯜ ꯑꯃꯔꯣꯝꯗ ꯇꯃꯦꯡꯂꯣꯡ ꯗꯤꯁꯇ꯭ꯔꯤꯛꯇꯗꯤ ꯕꯟꯒꯤ ꯃꯃꯤ ꯇꯥꯈꯤꯗꯦ꯫ ꯀꯨꯝꯖꯥ 2023ꯗ ꯄꯥꯡꯊꯣꯛꯀꯗꯧꯔꯤꯕ ꯄꯟꯆꯥꯌꯠ ꯃꯤꯈꯜꯗ ꯆꯥꯉꯝꯗꯥꯕꯤ ꯒ꯭ꯔꯥꯝ ꯄꯟꯆꯥꯌꯠꯇ ꯄ꯭ꯔꯙꯥꯟ ꯃꯤꯔꯦꯞ ꯑꯣꯏꯒꯗꯧꯔꯤꯕ ꯁꯣꯁꯤꯌꯦꯜ ꯑꯦꯛꯇꯤꯚꯤꯁ MD ꯀꯃꯥꯔꯨꯗꯤꯟꯒꯤ ꯏꯂꯦꯛꯁꯟ ꯀꯦꯝꯄꯦꯟ ꯑꯁꯤꯒꯤ ꯁꯔꯨꯛ ꯑꯃ ꯑꯣꯏꯅ ꯉꯁꯤ ꯆꯥꯉꯝꯗꯥꯕꯤ ꯃꯈꯥ ꯆꯧꯀꯤꯗꯥꯔ ꯔꯣꯗ ꯍꯥꯏꯅꯁꯨ ꯈꯪꯅꯕ ꯃꯗ꯭ꯔꯥꯁꯥ ꯔꯣꯗ ꯅꯝꯕꯔ 2ꯗ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯆꯉꯝꯗꯥꯕꯤ ꯃꯈꯥ ꯃꯗ꯭ꯔꯥꯁꯥ ꯔꯣꯗ ꯗꯦꯕꯂꯞꯃꯦꯟꯠ ꯀꯃꯤꯇꯤꯅ ꯁꯤꯟꯗꯨꯅ ꯄꯥꯡꯊꯣꯛꯈꯤꯕ ꯃꯤꯐꯝ ꯑꯗꯨꯗ ꯁꯣꯁꯤꯌꯦꯜ ꯑꯦꯛꯇꯤꯚꯤꯁ MD ꯀꯃꯥꯔꯨꯗꯤꯟ, ꯀꯃꯤꯇꯤ ꯑꯁꯤꯒꯤ ꯑꯦꯗꯚꯥꯏꯖꯔ ꯃꯧꯂꯥꯅꯥ ꯌꯨꯁꯨꯐ ꯑꯍꯃꯗ ꯀꯥꯁꯃꯤ, ꯁꯣꯁꯤꯌꯦꯜ ꯑꯦꯛꯇꯤꯚꯤꯁ ꯍꯥꯐꯤꯖꯨꯜꯂꯥꯍꯅꯆꯤꯡꯕ ꯂꯝꯗꯝ ꯑꯗꯨꯒꯤ ꯃꯁꯛ ꯅꯥꯏꯕ ꯃꯤꯑꯣꯏ ꯀꯌꯥꯅ ꯄ꯭ꯔꯤꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯃꯧꯂꯥꯅꯥ ꯌꯨꯁꯨꯐ ꯑꯍꯃꯗ ꯀꯥꯁꯃꯤꯅ ꯐꯣꯡꯗꯣꯛꯈꯤꯕꯗ, MD ꯀꯃꯥꯔꯨꯗꯤꯟꯅ ꯈ꯭ꯋꯥꯏꯗꯒꯤ ꯍꯦꯟꯅ ꯃꯇꯤꯛ ꯆꯥꯕ ꯄ꯭ꯔꯙꯥꯟ ꯍꯥꯏꯕꯗꯨ ꯑꯣꯏꯔꯤ꯫ ꯃꯍꯥꯛꯅ ꯃꯤꯌꯥꯝꯒꯤꯗꯃꯛꯇ ꯇꯧꯔꯤꯕ ꯆꯥꯎꯈꯠ ꯊꯧꯔꯥꯡꯁꯤꯡ ꯑꯁꯤ ꯌꯦꯡꯗꯨꯅ MD ꯀꯃꯥꯔꯨꯗꯤꯟꯗ ꯚꯣꯠ ꯄꯤꯃꯤꯟꯅꯗꯨꯅ ꯒ꯭ꯔꯥꯝ ꯄꯟꯆꯥꯌꯠ ꯑꯁꯤꯒꯤ ꯃꯤꯍꯨꯠ ꯑꯣꯏꯅ ꯊꯥꯒꯠꯄꯗ ꯊꯧꯗꯥꯡ ꯂꯧꯃꯤꯟꯅꯔꯁꯤ ꯍꯥꯏꯅ ꯐꯣꯡꯗꯣꯛꯈꯤ꯫ ꯃꯃꯤꯠꯇꯒꯤ ꯃꯄꯤ ꯇꯥꯔꯒ ꯗꯨꯋꯥ ꯇꯧꯔꯤꯕ ꯕꯩꯇꯨꯜꯂꯥ ꯁꯔꯤꯐ ꯃꯁꯖꯤꯗ ꯅꯕꯋꯤ ꯍꯥꯏꯔꯤꯕ ꯃꯐꯝ ꯑꯗꯨ ꯃꯍꯥꯛ ꯌꯧꯔꯨꯔꯦ꯫ ꯕꯩꯇꯨꯜꯂꯥ ꯁꯔꯤꯐ ꯀꯔꯤꯒꯤꯗꯃꯛꯇ ꯌꯧꯕ ꯄꯥꯝꯂꯤꯕꯅꯣ ꯍꯥꯏꯕꯗꯨꯗꯤ ꯑꯩꯈꯣꯏꯒꯤ ꯕꯨꯈꯥꯔꯤ ꯍꯗꯤꯁꯅ, ꯁꯔꯤꯌꯠꯅ ꯍꯥꯏꯕꯤꯔꯤ, ꯅꯃꯥꯖ ꯃꯇꯝ ꯑꯃ ꯁꯣꯟꯕꯗ ꯅꯃꯥꯖ ꯃꯇꯝ ꯂꯥꯈ ꯑꯃꯒꯤ ꯁꯋꯥꯕ ꯄꯤꯒꯅꯤ ꯍꯥꯏꯅ꯫ ꯑꯗꯨꯒꯨꯝꯕ ꯃꯐꯝ ꯑꯗꯨ ꯅꯃꯥꯖ ꯃꯇꯝ ꯀꯌꯥ ꯌꯥꯎꯔꯨꯔꯦ꯫ ꯃꯍꯥꯛ ꯑꯁꯤ ꯑꯗꯨꯅ ꯃꯔꯝ ꯑꯣꯏꯔꯒ ꯃꯍꯥꯛꯉꯣꯟꯗꯒꯤ ꯍꯦꯟꯅ ꯃꯇꯤꯛ ꯆꯥꯕ ꯂꯩꯇ꯭ꯔꯦ꯫ ꯑꯗꯨꯅ ꯃꯍꯥꯛ ꯑꯁꯤ ꯑꯟꯀꯟꯇꯦꯁ ꯇꯥꯍꯟꯅꯅꯕꯒꯤꯗꯃꯛꯇ ꯋꯥꯔꯗ ꯅꯝꯕꯔ 2ꯅ ꯂꯤꯗ ꯇꯧꯔꯒ ꯂꯦꯝꯍꯧꯔꯤꯕ ꯋꯥꯔꯗ ꯇꯔꯦꯠ ꯑꯁꯤꯁꯨ ꯃꯍꯥꯛꯀꯤꯗꯃꯛꯇ ꯂꯝꯕꯥ ꯊꯣꯛꯂꯛꯇꯅꯕ ꯀꯦꯝꯄꯦꯟ ꯇꯧꯁꯤ ꯍꯥꯏꯕ ꯃꯤꯌꯥꯝꯗ ꯑꯄꯤꯜ ꯇꯧꯖꯔꯤ꯫ ꯏꯪ 1943ꯒꯤ ꯖꯨꯂꯥꯏ 25ꯗ ꯊꯥꯏꯂꯦꯟꯗ ꯂꯩꯕ ꯔꯣꯌꯦꯜ ꯔꯠꯅꯥꯀꯣꯁꯤꯟ ꯍꯣꯇꯦꯜꯗ ꯅꯦꯇꯥꯖꯤ ꯁꯨꯚꯥꯁ ꯆꯟꯗ꯭ꯔ ꯕꯣꯁꯅ ꯏꯍꯥꯟ ꯍꯥꯟꯕ ꯑꯣꯏꯅ ꯏꯟꯗꯤꯌꯥ ꯃꯆꯥꯁꯤꯡꯗ ꯋꯥ ꯉꯥꯡꯈꯤ꯫ ꯍꯥꯏꯔꯤꯕ ꯍꯣꯇꯦꯜ ꯑꯁꯤꯃꯛꯇꯗ ꯍꯌꯦꯡ ꯑꯣꯛꯇꯣꯕꯔ 16ꯇ "Salute Netaji and INA Families" ꯍꯥꯏꯕ ꯍꯤꯔꯝꯗ ꯊꯧꯔꯝ ꯑꯃ ꯑꯌꯨꯛꯀꯤ ꯄꯨꯡ 9 ꯇꯥꯕ ꯃꯇꯝꯗ ꯄꯥꯡꯊꯣꯛꯀꯗꯧꯔꯤ꯫ ꯍꯥꯏꯔꯤꯕ ꯊꯧꯔꯝ ꯑꯁꯤ INA South East Asia Heritage ꯌꯥꯇ꯭ꯔꯥꯒꯤ ꯃꯅꯨꯡ ꯆꯟꯅ ꯄꯥꯡꯊꯣꯛꯄꯅꯤ꯫ ꯑꯈꯤꯜ ꯚꯥꯔꯇꯤꯌ ꯄꯨꯔꯕ ꯁꯥꯏꯅꯤꯛ ꯁꯦꯕꯥ ꯄꯔꯤꯁꯗ ꯆꯀ꯭ꯔ, ꯚꯤꯖꯟ ꯏꯟꯗꯤꯌꯥ ꯐꯥꯎꯟꯗꯦꯁꯟ ꯑꯃꯗꯤ ꯍꯝ ꯁ꯭ꯋꯗꯦꯁꯤꯅ ꯁꯤꯟꯗꯨꯅ ꯄꯥꯡꯊꯣꯛꯂꯤꯕ ꯊꯧꯔꯝ ꯑꯁꯤꯗ ꯏꯟꯗꯤꯌꯥꯒꯤ ꯃꯍꯨꯠ ꯁꯤꯟꯗꯨꯅ ꯃꯅꯤꯄꯨꯔꯗꯒꯤ Assistant Secretary All India Committee IN ꯑꯃꯁꯨꯡ Vice President Manipur State Committee Netaji Subhash Chandra Bose 125th Birth Anniversary Celebration ꯆꯕꯨꯡꯕꯝ ꯄ꯭ꯔꯦꯝꯆꯟꯗ꯭ꯔ ꯁꯤꯡꯅ ꯉꯁꯤ ꯏꯝꯐꯥꯜ ꯊꯥꯗꯣꯛꯀꯅꯤ꯫ ꯊꯣꯛꯍꯟꯅꯤꯡꯗꯕ ꯊꯧꯗꯣꯛ ꯑꯃꯗ ꯉꯁꯤ ꯑꯌꯨꯛ ꯄꯨꯡ 8ꯒ ꯃꯤꯅꯤꯠ 10 ꯇꯥꯕ ꯑꯗꯨꯋꯥꯏꯗ ꯋꯥꯡꯈꯩ ꯅꯤꯡꯊꯦꯝ ꯄꯨꯈ꯭ꯔꯤ ꯃꯌꯥꯗ ꯂꯩꯕ ꯂꯥꯏꯇꯣꯟꯖꯝ ꯄ꯭ꯔꯦꯃꯥꯅꯟꯗ, ꯆꯍꯤ 45, ꯑꯄꯣꯛꯄ ꯂꯩꯈꯤꯗ꯭ꯔꯕ ꯂꯥꯏꯇꯣꯟꯖꯝ ꯅꯕꯀꯤꯁꯣꯔ ꯁꯤꯡꯒꯤ ꯌꯨꯝ ꯃꯩꯅ ꯆꯥꯛꯈ꯭ꯔꯦ꯫ ꯃꯊꯛ ꯃꯈꯥ ꯑꯣꯏꯕ ꯎꯅ ꯁꯥꯕ ꯌꯨꯝ ꯑꯗꯨꯒꯤ ꯃꯊꯛꯀꯤ ꯁꯔꯨꯛꯇ ꯄ꯭ꯔꯦꯃꯥꯅꯟꯗꯒꯤ ꯃꯅꯥꯎꯅꯨꯄꯥ ꯑꯔꯨꯟ ꯂꯩꯕꯅꯤ ꯍꯥꯏꯔꯤ꯫ ꯃꯍꯥꯛ ꯅꯨꯃꯤꯠ 15ꯅꯤꯔꯣꯝꯒꯤ ꯃꯃꯥꯡꯗꯒꯤ ꯒꯨꯋꯥꯍꯥꯇꯤ ꯆꯠꯈꯤꯕꯅꯤ꯫ ꯃꯩ ꯆꯥꯛꯄ ꯑꯗꯨꯗ ꯃꯔꯨꯑꯣꯏꯕ ꯆꯦ ꯆꯥꯡ, ꯁꯔꯇꯤꯐꯤꯀꯦꯠꯅꯆꯤꯡꯕ ꯇꯥꯡꯒꯣꯏ ꯑꯣꯟꯈ꯭ꯔꯦ꯫ ꯂꯨꯄꯥ ꯂꯥꯈ 5ꯔꯣꯝꯒꯤ ꯃꯥꯜ ꯆꯥꯡ ꯑꯃꯥꯡ ꯑꯇꯥ ꯅꯪꯈ꯭ꯔꯦ꯫ ꯐꯥꯌꯔ ꯕ꯭ꯔꯤꯒꯦꯗ ꯇꯤꯝ ꯑꯃꯗꯤ ꯂꯩꯀꯥꯏ ꯃꯤꯌꯥꯝꯅ ꯃꯇꯝ ꯆꯥꯅ ꯃꯩ ꯆꯥꯛꯄ ꯑꯗꯨꯗꯒꯤ ꯀꯟꯈꯤ꯫ ꯁꯣꯔꯠ ꯁꯔꯀ꯭ꯌꯨꯠꯇꯒꯤ ꯃꯩ ꯑꯗꯨ ꯍꯧꯔꯛꯄ ꯑꯣꯏꯔꯝꯒꯅꯤ ꯍꯥꯏꯅ ꯆꯤꯡꯅꯔꯤ꯫ ꯂꯥꯏꯕꯛ ꯊꯤꯕ ꯊꯧꯗꯣꯛ ꯑꯃꯗ ꯉꯔꯥꯡ ꯅꯨꯃꯤꯗꯥꯡ ꯄꯨꯡ 9ꯒ ꯃꯤꯅꯤꯠ 45ꯔꯣꯝ ꯇꯥꯕ ꯑꯗꯨꯋꯥꯏꯗ ISCOMꯗ ꯊꯕꯛ ꯇꯧꯕ ꯁꯣꯏꯕꯝ ꯂꯩꯀꯥꯏꯗꯒꯤ ꯚꯤꯗꯤꯑꯣ ꯖꯔꯅꯦꯂꯤꯁ ꯀꯩꯊꯦꯜꯂꯥꯛꯄꯝ ꯂꯤꯈꯣꯝꯕꯕꯨ ꯁꯛꯈꯪꯗꯕ i20 ꯑꯉꯧꯕ ꯑꯃꯗꯤ ꯑꯉꯥꯡꯕ ꯃꯆꯨ ꯑꯅꯤꯗ ꯇꯣꯡꯗꯨꯅ ꯂꯥꯛꯄ ꯃꯤꯑꯣꯏ ꯃꯉꯥ ꯇꯔꯨꯛꯅ ꯁꯥꯊꯤꯅ ꯐꯨꯗꯨꯅ ꯑꯁꯣꯛ ꯑꯄꯟ ꯅꯪꯍꯜꯂꯝꯂꯦ꯫ ꯂꯤꯈꯣꯝꯕꯅ ꯃꯃꯥꯟꯅꯕ ꯑꯍꯨꯝꯒ ꯂꯣꯏꯅꯅ ꯒꯥꯔꯤ ꯃꯆꯥ ꯑꯅꯤꯗ ꯅꯥꯎꯔꯦꯝꯊꯣꯡ ꯃꯄꯥꯗ ꯆꯠꯂꯤꯉꯩꯗ i20 ꯇꯣꯡꯗꯨꯅ ꯂꯥꯛꯄ ꯃꯤꯑꯣꯏꯁꯤꯡ ꯑꯗꯨꯅ ꯑꯀꯥꯝ ꯑꯄꯦꯠ ꯉꯥꯡꯗꯨꯅ ꯂꯥꯎꯁꯤꯜꯂꯝꯈꯤ ꯍꯥꯏꯔꯤ꯫ ꯒꯥꯔꯤ ꯈꯥꯝꯗꯨꯅ ꯂꯩꯀꯥꯏ ꯃꯤꯑꯣꯏꯒ ꯂꯣꯏꯅꯅ ꯋꯥꯔꯤ ꯐꯖꯅ ꯁꯥꯔꯕ ꯃꯇꯨꯡꯗ ꯂꯥꯜꯂꯦ ꯍꯥꯏꯖꯔꯛꯈꯤ ꯍꯥꯏꯔꯤ꯫ ꯉꯥꯏꯍꯥꯛ ꯂꯩꯔꯒ ꯃꯤꯑꯣꯏꯁꯤꯡ ꯑꯗꯨꯅ ꯎꯔꯤꯄꯣꯛ ꯈꯥꯏꯗꯦꯝ ꯂꯩꯀꯥꯏꯗ ꯉꯥꯏꯔꯝꯗꯨꯅ ꯌꯣꯠꯂꯤ ꯁꯤꯖꯤꯟꯅꯗꯨꯅ ꯐꯨꯔꯝꯈꯤꯕꯅꯤ ꯍꯥꯏꯔꯤ꯫ ꯃꯈꯣꯏ ꯃꯔꯤꯒꯤ ꯃꯅꯨꯡꯗ ꯑꯅꯤ ꯁꯥꯊꯤꯅ ꯁꯣꯛꯇꯨꯅ ꯔꯤꯝꯁ ꯍꯣꯁꯄꯤꯇꯥꯜꯗ ꯄꯨꯈꯠꯈꯤ꯫ ꯑꯁꯣꯛ ꯑꯄꯟ ꯅꯪꯂꯕ ꯂꯤꯈꯣꯝꯕꯒꯤ ꯃꯃꯥꯟꯅꯕ ꯑꯗꯨꯒꯤ ꯃꯃꯤꯡ ꯃꯨꯇꯨꯝ ꯔꯣꯕꯤꯟ, ꯂꯩꯐꯝ ꯅꯣꯡꯃꯩꯕꯨꯡꯗꯒꯤꯅꯤ꯫ ꯏꯝꯐꯥꯜ ꯋꯦꯁ ꯄꯨꯂꯤꯁꯇ ꯔꯤꯄꯣꯔꯠ ꯑꯃ ꯇꯧꯈ꯭ꯔꯦ꯫ ꯂꯤꯂꯣꯡ ꯄꯨꯂꯤꯁ ꯁ꯭ꯇꯦꯁꯟꯒꯤ ꯃꯈꯥ ꯅꯣꯡꯆꯨꯞꯂꯣꯝ ꯊꯪꯕꯗ ꯀꯤꯂꯣꯃꯤꯇꯔ 5ꯃꯨꯛ ꯆꯠꯂꯒ ꯂꯩꯕ ꯉꯥꯉꯧ ꯂꯧꯀꯣꯜ ꯂꯤꯂꯣꯡ ꯍꯥꯎꯔꯩꯕꯤ ꯃꯌꯥꯏ ꯂꯩꯀꯥꯏꯗ ꯑꯁꯤꯕ ꯍꯛꯆꯥꯡ ꯑꯃ ꯇꯥꯗꯨꯅ ꯂꯩꯔꯝꯂꯦ꯫ ꯑꯁꯤꯕ ꯍꯛꯆꯥꯡ ꯑꯗꯨ ꯂꯤꯂꯣꯡ ꯇꯨꯔꯦꯜ ꯑꯍꯟꯕꯤ ꯈꯣꯡꯅꯥꯡ ꯃꯈꯣꯡꯗꯒꯤ ꯃꯖꯤꯕꯨꯔ ꯔꯍꯃꯟ, ꯆꯍꯤ 19, ꯑꯄꯣꯛꯄ ꯂꯩꯈꯤꯗ꯭ꯔꯕ ꯁꯍꯥꯕ ꯎꯗꯤꯟꯅꯤ ꯍꯥꯏꯕ ꯈꯪꯕ ꯉꯝꯂꯦ꯫ ꯃꯖꯤꯕꯨꯔ ꯔꯍꯃꯟꯒꯤ ꯀꯣꯛꯇ ꯑꯊꯧꯕ ꯄꯣꯠꯁꯛ ꯑꯃꯅ ꯌꯥꯟꯕꯒꯤ ꯗꯥꯛꯐꯝ ꯀꯌꯥ ꯂꯩꯔꯝꯈꯤ ꯍꯥꯏꯔꯤ꯫ ꯐꯣꯔꯦꯟꯁꯤꯛ ꯑꯦꯛꯁꯄꯔꯠ ꯂꯥꯛꯇꯨꯅ ꯌꯦꯡꯁꯤꯜꯂꯕ ꯃꯇꯨꯡꯗ ꯄꯣꯁ ꯃꯣꯔꯇꯦꯝꯒꯤꯗꯃꯛ JNIMSꯀꯤ ꯃꯣꯔꯒꯇ ꯊꯝꯈ꯭ꯔꯦ꯫ ꯏꯃꯨꯡ ꯃꯅꯨꯡꯅ ꯐꯣꯡꯗꯣꯔꯛꯄꯒꯤ ꯃꯇꯨꯡ ꯏꯟꯅ ꯉꯔꯥꯡ ꯅꯨꯡꯊꯤꯜ ꯄꯨꯡ 2 ꯇꯥꯕ ꯃꯇꯝꯗ ꯃꯖꯤꯕꯨꯔ ꯔꯍꯃꯟ ꯃꯌꯨꯝꯗꯒꯤ ꯊꯣꯛꯈꯤ ꯑꯃꯗꯤ ꯅꯨꯃꯤꯗꯥꯡ ꯄꯨꯡ 9:30 ꯇꯥꯕ ꯐꯥꯎꯕ ꯐꯣꯟꯗ ꯄꯥꯎ ꯐꯥꯎꯅꯔꯝꯃꯤ꯫ ꯃꯗꯨꯒꯤ ꯃꯇꯨꯡꯗ ꯄꯥꯎ ꯐꯥꯎꯅꯕ ꯉꯝꯈꯤꯗ꯭ꯔꯦ ꯍꯥꯏꯔꯤ꯫ ꯅꯍꯥꯔꯨꯞ ꯊꯣꯡꯈꯣꯡꯗ ꯉꯔꯥꯡ ꯅꯨꯡꯊꯤꯜ ꯄꯨꯡ 3 ꯇꯥꯕ ꯑꯗꯨꯋꯥꯏꯗ ꯔꯦꯟꯗꯝ ꯐ꯭ꯔꯤꯁꯀꯤꯡ ꯑꯃꯗꯤ ꯆꯦꯀꯤꯡ ꯆꯠꯊꯕꯗ ꯁꯤꯜꯚꯔ ꯃꯆꯨꯒꯤ ꯑꯦꯛꯇꯤꯚꯥ ꯑꯃꯗ ꯆꯤꯡꯅꯅꯤꯡꯉꯥꯏ ꯑꯣꯏꯕ ꯃꯑꯣꯡꯗ ꯈꯣꯡꯂꯩ ꯌꯥꯡꯅ ꯊꯧꯗꯨꯅ ꯂꯥꯛꯄ ꯃꯤꯑꯣꯏ ꯑꯃ ꯇꯥꯟꯅꯕꯗ ꯗꯕꯜ ꯕꯦꯔꯦꯜ ꯅꯣꯡꯃꯩ ꯑꯃ ꯔꯤꯀꯚꯔ ꯇꯧꯕ ꯉꯝꯈ꯭ꯔꯦ꯫ ꯌꯨ ꯇꯔꯟ ꯂꯧꯗꯨꯅ ꯆꯦꯟꯅꯅꯕ ꯍꯣꯠꯅꯈꯤꯕ ꯅꯨꯄꯥ ꯑꯗꯨꯕꯨ CDO team ꯑꯗꯨꯅ ꯇꯥꯟꯅꯈꯤ, ꯑꯗꯨꯕꯨ ꯂꯥꯏꯕꯛ ꯊꯤꯕꯗꯤ ꯅꯍꯥꯔꯨꯞ ꯊꯣꯡꯈꯣꯡ ꯑꯦꯔꯤꯌꯥꯗ ꯂꯩꯕ CDO ꯇꯤꯝꯒꯤ ꯁ꯭ꯀꯣꯔꯄꯤꯑꯣ ꯔꯛꯁꯛ ꯊꯧꯖꯤꯟꯕ ꯌꯥꯗꯕ ꯑꯈꯨꯕ ꯂꯝꯕꯤ ꯑꯃꯗ ꯊꯧꯖꯤꯟꯈꯤꯗꯨꯅ CDO team ꯑꯗꯨꯒꯤ ꯃꯈꯨꯠꯇꯒꯤ ꯅꯥꯟꯊꯣꯛꯈꯤ꯫ ꯅꯨꯡꯊꯤꯜ ꯄꯨꯡ 3ꯒ ꯃꯤꯅꯤꯠ 35 ꯔꯣꯝ ꯇꯥꯕ ꯑꯗꯨꯋꯥꯏꯗ ꯅꯨꯄꯥ ꯑꯗꯨꯗꯒꯤ ꯇꯥꯍꯧꯕ ꯗꯕꯜ ꯕꯦꯔꯦꯜ ꯅꯣꯡꯃꯩ ꯑꯃ ꯂꯝꯕꯤꯒꯤ ꯅꯥꯀꯟꯗ ꯇꯥꯔꯝꯈꯤ꯫ ꯅꯣꯡꯃꯩ ꯑꯗꯨꯗ Rajput Gun Service Deluxe Model 32973 2015 Indian Ordnance Factory Tested ꯍꯥꯏꯅ ꯊꯥꯔꯝꯈꯤ ꯍꯥꯏꯔꯤ꯫ ꯐꯥꯒꯠꯂꯕ ꯈꯨꯠꯂꯥꯏ ꯑꯗꯨ ꯃꯈꯥ ꯇꯥꯕ ꯂꯤꯒꯦꯜ ꯑꯦꯛꯁꯟ ꯂꯧꯈꯠꯅꯅꯕ ꯄꯣꯔꯣꯝꯄꯥꯠ ꯄꯨꯂꯤꯁ ꯁ꯭ꯇꯦꯁꯟꯗ ꯈꯨꯠꯁꯤꯟꯅꯈ꯭ꯔꯦ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 2,430 ꯀꯣꯚꯤꯗ ꯄꯣꯖꯤꯇꯤꯚ ꯑꯣꯏꯔꯤ꯫ ꯂꯩꯈꯤꯗꯕ ꯃꯤꯒꯤ ꯃꯁꯤꯡꯅ 17ꯅꯤ꯫ ꯐꯒꯠꯂꯛꯄꯒꯤ ꯆꯥꯡ ꯆꯥꯗ 98.76 ꯑꯣꯏꯔꯤ꯫ ꯑꯄꯨꯟꯕ ꯀꯟꯐꯔꯝ ꯀꯦꯁꯅ 4,46,21,319 ꯌꯧꯈ꯭ꯔꯦ꯫ ꯑꯦꯛꯇꯤꯚ ꯀꯦꯁꯅ 26,618ꯅꯤ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡꯅ 5,05,874ꯅꯤ꯫ ꯂꯥꯏꯅꯥ ꯑꯁꯤꯗꯒꯤ ꯅꯥꯕ ꯐꯗꯨꯅ ꯗꯤꯁꯆꯥꯔꯖ ꯇꯧꯈꯤꯕ ꯃꯤꯒꯤ ꯃꯁꯤꯡꯅ 4,40,79,035ꯅꯤ꯫ ꯂꯥꯏꯅꯥ ꯑꯁꯤꯗꯒꯤ ꯉꯥꯛꯊꯣꯛꯅꯅꯕ ꯚꯦꯛꯁꯤꯟ ꯀꯥꯞꯊꯣꯛꯈꯤꯕ ꯃꯤꯒꯤ ꯃꯁꯤꯡꯅ 2,19,21,3,244 ꯍꯦꯟꯈ꯭ꯔꯦ꯫ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ, ꯏꯟꯗꯤꯌꯥꯅ ꯑꯅꯤꯁꯨꯕ ꯑꯃꯗꯤ ꯐ꯭ꯔꯥꯟꯁꯅ ꯑꯍꯨꯝꯁꯨꯕꯗ ꯂꯩꯔꯤ꯫ ꯑꯋꯥꯡ ꯅꯣꯡꯄꯣꯛ ꯁ꯭ꯇꯦꯠꯀꯤ ꯑꯣꯏꯅ ꯑꯁꯥꯝꯅ ꯑꯍꯥꯟꯕ, ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ꯫